ꯂꯥꯏꯁ꯭ꯔꯝ ꯁꯤꯂꯥ ꯆꯅꯨ ꯑꯃꯗꯤ 12ꯁꯨꯕꯤ ꯁꯥꯏꯈꯣꯝ ꯗꯦꯐꯅꯤ ꯑꯅꯤꯒꯤ ꯃꯔꯛꯇꯅꯤ꯫ ꯍꯥꯏꯔꯤꯕ ꯃꯤꯇꯩ ꯆꯅꯨ 2017ꯀꯤ ꯃꯤꯡꯊꯣꯜ ꯑꯁꯤ ꯀꯅꯥꯅ ꯂꯧꯒꯗꯕꯅꯣ ꯍꯥꯏꯕꯗꯨ ꯑꯩꯈꯣꯏꯅ ꯍꯧꯖꯤꯛ ꯌꯦꯡꯒꯗꯧꯔꯤꯕꯁꯤ꯫ ꯑꯗꯨꯃꯛꯄꯨ ꯑꯩꯈꯣꯏ ꯍꯧꯖꯤꯛ ꯈꯨꯗꯛꯀꯤ ꯑꯣꯏꯅ ꯍꯥꯏꯔꯤꯕ ꯑꯁꯤ ꯂꯥꯎꯊꯣꯛꯄ ꯉꯝꯗꯗꯅ ꯂꯩꯔꯦ, ꯃꯔꯝꯗꯤ ꯖꯨꯔꯤꯁꯤꯡꯅ ꯄꯤꯕꯤꯔꯛꯄ ꯃꯁꯤꯡꯒꯤ ꯃꯇꯨꯡ ꯏꯟꯅ ꯑꯅꯤꯁꯤ ꯆꯞ ꯃꯥꯟꯅꯕ ꯃꯁꯤꯡ ꯐꯪꯗꯨꯅ ꯂꯩꯕꯅ ꯃꯔꯝ ꯑꯣꯏꯔꯒ ꯑꯩꯈꯣꯏ ꯍꯧꯖꯤꯛ ꯋꯥꯍꯪ ꯄꯥꯎꯍꯪ ꯇꯧꯔꯒ ꯍꯥꯏꯔꯤꯕ ꯃꯤꯡꯊꯣꯜ ꯑꯁꯤ ꯂꯧꯕꯤꯒꯗꯕꯁꯤꯒꯤ ꯂꯥꯏꯕꯛ ꯂꯦꯞꯀꯅꯤ ꯍꯥꯏꯅ ꯇꯥꯛꯄꯤꯔꯛꯄꯒꯤ ꯃꯇꯨꯡ ꯏꯟꯅ ꯑꯩꯈꯣꯏ ꯍꯧꯖꯤꯛ ꯂꯦꯝꯍꯧꯔꯤꯕꯤ ꯆꯥꯛꯍꯦꯟꯕꯤ ꯑꯅꯤ ꯑꯁꯤꯒꯤꯗ ꯑꯩꯈꯣꯏ ꯋꯥꯍꯪ ꯍꯪꯕꯒꯤ ꯇꯥꯟꯖꯥꯗꯨ ꯂꯧꯖꯕ ꯇꯥꯔꯤ ꯍꯥꯏꯅ ꯑꯩ ꯃꯤꯌꯥꯝꯗ ꯇꯪ ꯊꯝꯖꯒꯦ꯫ ꯃꯁꯤ ꯑꯩꯈꯣꯏꯅꯁꯨ ꯀꯔꯤ ꯇꯧꯔꯒꯗꯤ ꯐꯒꯗꯒꯦ ꯍꯥꯏꯅ ꯈꯟꯅꯔꯛꯄꯗ ꯋꯥꯍꯪ ꯑꯣꯏꯅ ꯍꯪꯉꯒ ꯃꯔꯥꯏꯕꯛ ꯂꯦꯞꯆꯔꯁꯅꯨ ꯍꯥꯏꯗꯅ ꯇꯥꯕꯤꯔꯛꯄꯒꯤ ꯃꯇꯨꯡ ꯏꯟꯅ, ꯇꯥꯛꯄꯤꯔꯛꯄꯒꯤ ꯃꯇꯨꯡ ꯏꯟꯅ ꯑꯩꯈꯣꯏ ꯍꯧꯖꯤꯛ ꯆꯥꯛꯍꯦꯟꯕꯤ ꯑꯅꯤ ꯑꯁꯤꯗ ꯊꯤꯟꯊꯔꯕꯁꯨ ꯊꯤꯟꯊꯅ ꯑꯩꯈꯣꯏ ꯋꯥꯍꯪ ꯇꯣꯉꯥꯟ ꯇꯣꯉꯥꯟꯕ ꯋꯥꯍꯪ, ꯍꯥꯏꯕꯗꯤ ꯆꯐꯨꯁꯤꯗ ꯌꯥꯎꯔꯤꯕ ꯋꯥꯍꯪ ꯑꯁꯤ ꯂꯧꯈꯠꯂꯛꯄꯗ ꯂꯥꯛꯀꯗꯧꯔꯤꯕ ꯋꯥꯍꯪꯗꯨꯒꯤ ꯄꯥꯎꯈꯨꯝꯗꯨ ꯄꯤꯕꯤꯕꯒꯤ ꯃꯇꯨꯡ ꯏꯟꯅ ꯖꯨꯔꯤꯅ ꯄꯤꯕꯤꯕ ꯃꯁꯤꯡꯗꯨꯗ ꯌꯦꯡꯂꯒ ꯂꯥꯏꯕꯛ ꯑꯁꯤ ꯂꯦꯞꯄꯤꯒꯗꯕꯅꯤ꯫ ꯑꯗꯨꯅ ꯑꯍꯥꯟꯕꯗ ꯆꯥꯛꯍꯦꯟꯕꯤ 11ꯁꯨꯕꯤ ꯂꯥꯏꯁ꯭ꯔꯝ ꯁꯤꯂꯥ ꯆꯅꯨ ꯀꯧꯁꯤꯟꯖꯔꯤ꯫ ꯑꯗꯣꯝꯒꯤ ꯋꯥꯍꯪ ꯂꯧꯈꯠꯄꯤꯔꯒ ꯄꯥꯊꯣꯛꯆꯔꯕ ꯃꯇꯨꯡꯗ ꯑꯗꯣꯝꯒꯤ ꯄꯥꯎꯈꯨꯝ ꯄꯤꯕꯤꯒꯅꯤ꯫ ꯍꯧꯖꯤꯛ ꯃꯤꯇꯩ ꯆꯅꯨ 2017ꯀꯤ ꯃꯤꯡꯊꯣꯜ ꯐꯪꯒꯗꯕꯒꯤ ꯀꯅꯥꯅ ꯑꯣꯏꯒꯗꯕꯅꯣ ꯍꯥꯏꯕꯗꯨ ꯂꯥꯏꯕꯛ ꯂꯦꯞꯅꯕꯒꯤ ꯋꯥꯍꯪꯅꯤ꯫ ꯍꯪꯂꯤꯕ ꯋꯥꯍꯪ ꯑꯁꯤ, ꯃꯤꯇꯩꯁꯤꯡꯒꯤ ꯌꯨꯝ ꯑꯁꯤ ꯂꯥꯏꯁꯪ ꯑꯣꯏꯔꯝꯂꯤꯕ ꯑꯁꯤꯒꯤ ꯋꯥꯍꯟꯊꯣꯛ ꯀꯔꯤꯅꯣ? ꯃꯩꯇꯩꯁꯤꯡꯒꯤ ꯌꯨꯝ ꯑꯁꯤ ꯂꯥꯏꯁꯪ ꯑꯣꯏꯔꯝꯂꯤꯕ ꯑꯁꯤꯒꯤ ꯋꯥꯍꯟꯊꯣꯛ ꯀꯔꯤꯅꯣ? ꯊꯥꯒꯠꯆꯔꯤ꯫ ꯃꯩꯇꯩꯒꯤ ꯌꯨꯝꯁꯤꯡꯅ ꯂꯥꯏꯁꯪ ꯑꯣꯏꯔꯝꯂꯤꯕꯒꯤ ꯃꯔꯝꯗꯤ, ꯃꯩꯇꯩꯒꯤ ꯌꯨꯝꯁꯤꯡꯅ ꯂꯥꯏꯁꯪ ꯑꯣꯏꯔꯝꯂꯤꯕꯒꯤ ꯃꯔꯝꯗꯤ, ꯂꯥꯏꯁꯪ ꯍꯥꯏꯕꯁꯤ ꯑꯩꯈꯣꯏꯒꯤ ꯑꯁꯦꯡꯕ ꯃꯐꯝꯅꯤ꯫ ꯃꯐꯝ ꯑꯗꯨꯅ ꯂꯥꯏꯁꯪ ꯑꯣꯏꯔꯕꯗꯤ ꯑꯩꯈꯣꯏꯅ ꯃꯤꯑꯣꯏꯕ ꯂꯩꯔꯤꯕ ꯏꯃꯨꯡꯗꯨꯗ ꯂꯩꯔꯤꯕ ꯃꯤꯑꯣꯏꯁꯤꯡ ꯑꯗꯨꯅ ꯑꯩꯈꯣꯏꯒꯤ ꯑꯆꯨꯝꯕ, ꯑꯁꯦꯡꯕ, ꯑꯔꯨ ꯑꯅꯥꯟꯕ ꯊꯕꯛ ꯀꯌꯥ ꯑꯃ ꯇꯧꯒꯅꯤ꯫ ꯁꯝꯅ ꯍꯥꯏꯔꯕꯗ, ꯂꯥꯏꯁꯪ ꯍꯥꯏꯕꯁꯤ ꯑꯅꯥꯟꯕ, ꯑꯁꯦꯡꯕ ꯃꯐꯝ ꯑꯃꯅꯤ꯫ ꯑꯗꯨꯅ ꯄꯨꯛꯅꯤꯡ ꯍꯛꯆꯥꯡ ꯁꯦꯡꯅ ꯑꯩꯈꯣꯏꯅ ꯌꯨꯝ ꯑꯁꯤꯕꯨ ꯂꯥꯏꯁꯪꯅꯦ ꯍꯥꯏꯅ ꯈꯟꯒꯅꯤ꯫ ꯊꯥꯒꯠꯆꯔꯤ꯫ ꯊꯥꯒꯠꯆꯔꯤ꯫ ꯁꯤꯂꯥ ꯆꯅꯨ, ꯂꯥꯏꯕꯛ ꯐꯕꯤ ꯑꯣꯏꯕꯤꯌꯨ꯫ ꯀꯧꯁꯤꯟꯖꯔꯤ 12ꯁꯨꯕꯤ ꯆꯩꯈꯦꯟꯕꯤ ꯁꯥꯏꯈꯣꯝ ꯗꯦꯐꯅꯤ ꯋꯥꯍꯪ ꯂꯧꯈꯠꯄꯤꯒꯅꯤ꯫ ꯄꯥꯊꯣꯛꯆꯔꯕ ꯃꯇꯨꯡꯗ ꯑꯗꯣꯝꯒꯤ ꯄꯥꯎꯈꯨꯝ ꯄꯤꯕꯤꯒꯅꯤ꯫ ꯑꯗꯣꯝꯒꯤ ꯋꯥꯍꯪ ꯃꯨꯟꯅ ꯇꯥꯕꯤꯌꯨ꯫ ꯌꯨꯝꯗ ꯆꯪꯂꯛꯄꯗ ꯅꯥꯛꯊꯗ ꯆꯪꯅꯗ꯭ꯔꯤꯕ ꯑꯁꯤꯒꯤ ꯃꯔꯝ ꯀꯔꯤꯒꯤꯅꯣ? ꯅꯥꯛꯊ ꯍꯥꯏꯕ ꯃꯐꯝ ꯑꯁꯤ ꯑꯁꯤꯕ ꯄꯨꯊꯣꯛꯐꯝꯅꯤ, ꯃꯁꯤꯅ ꯐꯠꯇ꯭ꯔꯤꯕꯅꯤ꯫ ꯊꯥꯒꯠꯆꯔꯤ꯫ ꯊꯥꯒꯠꯆꯔꯤ꯫ ꯄꯤꯕꯤꯔꯤꯕ ꯄꯥꯎꯈꯨꯝ ꯑꯗꯨꯒꯤ ꯃꯇꯨꯡ ꯏꯟꯅ ꯂꯦꯡꯁꯤꯟꯕꯤꯔꯤꯕ ꯖꯨꯔꯤꯁꯤꯡꯅ ꯄꯤꯕꯤꯔꯤꯕ ꯃꯁꯤꯡꯁꯤꯡ ꯑꯁꯤ ꯇꯤꯟꯁꯤꯟꯖꯔꯕ ꯃꯇꯨꯡꯗ,